ꯑꯍꯥꯟꯕꯃꯛꯇꯗ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯃꯤꯇꯩꯂꯣꯟ, ꯃꯤꯇꯩ ꯃꯌꯦꯛꯄꯨ ꯅꯨꯡꯁꯤꯖꯕ ꯈꯨꯗꯤꯡꯃꯛ ꯉꯥꯡꯈꯝ ꯄ꯭ꯔꯦꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯉꯁꯤ ꯅꯩꯅꯒꯗꯕ ꯑꯁꯤ ꯃꯤꯇꯩꯂꯣꯟꯒꯤ ꯋꯥꯍꯩ ꯊꯪꯅꯥꯎ, ꯍꯥꯏꯕꯗꯤ ꯃꯤꯇꯩꯂꯣꯟꯒꯤ ꯋꯥꯍꯩ ꯃꯊꯪ ꯃꯅꯥꯎ, ꯏꯪꯂꯤꯁꯇ ꯍꯥꯏꯔꯒ ꯃꯤꯇꯩꯂꯣꯟ ꯗꯤꯛꯁꯅꯥꯔꯤꯒꯤ ꯃꯇꯥꯡꯗ ꯅꯩꯅꯖꯒꯗꯕꯅꯤ꯫ ꯉꯁꯤ ꯅꯩꯅꯒꯗꯕ ꯑꯁꯤ ꯃꯊꯪ ꯃꯊꯪ ꯍꯥꯏꯖꯔꯛꯀꯦ꯫ ꯑꯍꯥꯟꯕꯗ ꯒ꯭ꯔꯨꯞ 2ꯗꯅꯤ, ꯍꯥꯏꯕꯗꯤ ꯃꯤꯇꯩꯂꯣꯟꯒꯤ ꯋꯥꯍꯩ ꯊꯪꯅꯥꯎ ꯑꯁꯤꯅ ꯆꯦꯅꯦꯜ ꯑꯁꯤꯗ ꯒ꯭ꯔꯨꯞ 2ꯗ ꯑꯣꯏꯅ ꯁꯟꯗꯣꯛꯆꯕꯅꯤ꯫ ꯑꯗꯨꯒ ꯄꯥꯔꯠ 50 ꯍꯥꯏꯕꯁꯤꯅ ꯃꯤꯇꯩꯂꯣꯟꯒꯤ ꯋꯥꯍꯩ ꯊꯪꯅꯥꯎ ꯁꯟꯗꯣꯔꯛꯄꯗ 50ꯔꯛ ꯁꯨꯕꯅꯤ꯫ ꯑꯗꯨꯒ ꯄꯦꯖ 1 ꯍꯥꯏꯕꯁꯤꯅ ꯉꯁꯤ ꯃꯊꯪ ꯃꯊꯪ ꯍꯥꯏꯖꯒꯗꯕꯁꯤ ꯄꯦꯖ ꯅꯝꯕꯔ 1, 2, 3 ꯑꯗꯨꯒꯤ ꯃꯇꯥꯡꯗꯅꯤ꯫ ꯑꯗꯨꯗꯤ ꯑꯩ ꯍꯧꯖꯤꯛ ꯃꯊꯪ ꯃꯊꯪ ꯃꯤꯇꯩꯂꯣꯟꯒꯤ ꯋꯥꯍꯩ ꯊꯪꯅꯥꯎꯒꯤ ꯃꯇꯥꯡꯗ ꯍꯥꯏꯖꯔꯛꯀꯦ꯫ ꯃꯤꯇꯩꯂꯣꯟ ꯋꯥꯍꯩ ꯊꯪꯅꯥꯎ 200 ꯁꯨꯕ ꯋꯥꯍꯩꯗ, 200ꯀꯤ ꯃꯃꯥꯡꯗꯤ ꯍꯥꯟꯅ ꯃꯃꯥꯡꯗ ꯅꯩꯅꯖꯈ꯭ꯔꯦ꯫ 200 ꯁꯨꯕ ꯋꯥꯍꯩꯗ ꯀꯛꯆꯤꯡ ꯄꯨꯈ꯭ꯔꯝꯕꯝ, ꯀꯛꯆꯤꯡ ꯄꯨꯈ꯭ꯔꯝꯕꯝ, ꯃꯤꯡꯇꯥꯛ, ꯅꯥꯎꯟ, ꯁꯅꯥ ꯂꯩꯕꯥꯛ ꯀꯪꯂꯩꯄꯥꯛ ꯃꯅꯤꯄꯨꯔꯒꯤ ꯀꯛꯆꯤꯡ ꯄꯅꯥꯗ ꯂꯩꯕ ꯈꯨꯜ ꯑꯃꯒꯤ ꯃꯃꯤꯡꯅꯤ꯫ ꯈꯨꯜ ꯑꯁꯤꯕꯨ ꯀꯣꯟꯕꯤꯔꯤꯕꯤ, ꯐꯝꯕꯥꯜ ꯇꯥꯕꯤꯔꯤꯕꯤ ꯂꯥꯏꯔꯦꯝꯕꯤꯒꯤ ꯃꯃꯤꯡꯗꯤ ꯁꯦꯟꯀ꯭ꯔꯞꯄꯤ ꯀꯧꯏ꯫ ꯃꯇꯥꯡ ꯑꯁꯤꯗ ꯀꯛꯆꯤꯡ ꯊꯣꯟꯈꯤꯕꯒꯤ ꯃꯔꯝ ꯍꯥꯏꯖꯔꯛꯀꯦ꯫ ꯄꯣꯔꯥꯡꯅꯨꯕꯤꯅ ꯃꯁꯝ ꯀꯛꯅ ꯈꯥꯡꯉꯧꯏ ꯍꯥꯏꯕꯒꯤ ꯀꯛꯆꯤꯡ ꯀꯧꯈꯤ꯫ ꯃꯊꯪꯗ ꯁꯤꯗ ꯂꯩꯔꯤꯕ ꯃꯦꯞ ꯑꯁꯤꯒꯤ ꯃꯇꯥꯡꯗ ꯑꯃꯨꯛꯇꯪ ꯍꯥꯏꯖꯔꯝꯒꯦ꯫ This is the northeastern side of India. This is Manipur, and this is the enlarged form of Manipur. ꯃꯊꯪꯗ ꯃꯤꯇꯩꯂꯣꯟꯒꯤ ꯃꯇꯥꯡꯗ ꯈꯤꯇꯪ ꯍꯥꯏꯖꯒꯦ꯫ Meiteilon is the original language of Meitei, the original native indigenous people of Manipur. Meiteilon is the Mother tongue of Meitei. Meitei are the original native indigenous people of Manipur. Meiteilon is also known as Manipuri language. Manipuri language is the state language of Manipur. So, Meiteilon is the state language of Manipur. ꯃꯁꯤꯒꯤ ꯃꯅꯤꯄꯨꯔꯒꯤ ꯇꯪꯗꯨ ꯂꯩꯇꯥꯗ꯭ꯔꯕ ꯐꯤꯕꯝ ꯍꯥꯏꯕꯗꯤ ꯃꯤꯇꯩꯁꯤꯡ ꯀꯞꯅ ꯂꯥꯎꯅꯕꯅ ꯊꯜꯂꯦ, ꯃꯔꯝꯗꯤ ꯃꯤꯔꯩꯕꯥꯛꯇꯒꯤ ꯂꯥꯛꯄ ꯃꯤꯁꯤꯡꯅ ꯃꯤꯇꯩꯁꯤꯡꯗ ꯂꯥꯟꯗꯥꯔꯛꯄ ꯑꯃꯗꯤ ꯃꯤꯔꯩꯕꯥꯛꯀꯤ ꯃꯤꯁꯤꯡꯅ ꯋꯥꯌꯦꯟ ꯆꯨꯂꯤ ꯄꯥꯏꯔꯛꯄ ꯑꯁꯤꯅ ꯃꯔꯝ ꯑꯣꯏꯔꯒ ꯃꯤꯇꯩꯁꯤꯡ ꯑꯁꯦ ꯑꯋꯥꯕꯅ ꯊꯜꯂꯦ꯫ ꯃꯔꯝ ꯑꯗꯨꯅ ꯃꯇꯥꯡ ꯑꯁꯤꯗ ꯈꯤꯇꯪ ꯄꯟꯖꯔꯝꯒꯦ꯫ ꯃꯅꯤꯄꯨꯔ ꯀꯪꯂꯩꯄꯥꯛꯅ ꯏꯟꯗꯤꯌꯥꯗ ꯄꯨꯟꯗ꯭ꯔꯤꯉꯩꯒꯤ ꯃꯃꯥꯡꯗ ꯃꯅꯤꯡ ꯇꯝꯕ ꯂꯩꯕꯥꯛ ꯑꯣꯏꯅ ꯂꯩꯔꯝꯃꯤ꯫ ꯏꯪ ꯀꯨꯝꯖꯥ 1949ꯒꯤ ꯑꯣꯛꯇꯣꯕꯔ 15ꯒꯤ ꯃꯃꯥꯡꯗ꯫ ꯏꯪꯂꯤꯁꯇ ꯑꯃꯨꯛ ꯍꯥꯏꯖꯔꯛꯀꯦ꯫ Manipur Kangleipak was sovereign independent country in the world before merger to India on 15 October 1949. ꯃꯈꯥ ꯇꯥꯕ ꯃꯤꯇꯩꯂꯣꯟꯒꯤ ꯋꯥꯍꯩ ꯊꯪꯅꯥꯎꯒꯤ ꯃꯇꯥꯡꯗ ꯑꯃꯨꯛ ꯍꯟꯅ ꯍꯥꯏꯖꯔꯛꯀꯦ꯫ ꯄꯦꯖ ꯅꯝꯕꯔ 2ꯗ ꯋꯥꯔꯗꯅ 201ꯁꯨꯕ, 201ꯁꯨꯕ, ꯀꯛꯆꯤꯡ ꯈꯨꯂꯦꯟ, ꯀꯛꯆꯤꯡ ꯈꯨꯂꯦꯟ, ꯃꯤꯇꯥꯛ, ꯅꯥꯎꯟ, ꯈꯨꯜ ꯑꯁꯤ ꯁꯅꯥ ꯂꯩꯕꯥꯛ ꯀꯪꯂꯩꯄꯥꯛ ꯃꯅꯤꯄꯨꯔꯗ ꯀꯛꯆꯤꯡ ꯄꯅꯥꯗ ꯂꯩꯕ ꯈꯨꯜ ꯑꯃꯅꯤ꯫ ꯈꯨꯜ ꯑꯁꯤꯕꯨ ꯈꯨꯟꯊꯣꯛꯂꯤꯕꯤ ꯐꯝꯕꯥꯜ ꯇꯥꯏꯔꯤꯕꯤ ꯂꯥꯏꯔꯦꯝꯕꯤꯁꯤꯡꯗꯤ ꯑꯍꯥꯟꯕꯗ ꯀꯣꯡꯒꯣꯜ ꯂꯥꯏꯔꯦꯝꯕꯤ, ꯑꯅꯤꯁꯨꯕꯗ ꯅꯣꯡꯃꯥꯏ ꯂꯩꯃ, ꯑꯍꯨꯝꯁꯨꯕꯗ ꯈꯨꯟꯗꯣꯡ ꯅꯥꯎꯁꯪ ꯂꯥꯏꯔꯩꯃ꯫ ꯑꯗꯨꯒ ꯈꯨꯜ ꯑꯁꯤꯕꯨ ꯈꯨꯟꯊꯣꯛꯂꯤꯕ ꯂꯥꯏꯅꯤꯡꯊꯧꯁꯤꯡꯒꯤ ꯃꯃꯤꯡꯁꯤꯡꯗꯤ ꯑꯍꯥꯟꯕꯗ ꯅꯥꯎꯍꯜ, ꯑꯅꯤꯁꯨꯕꯗ ꯈꯝꯂꯪꯕ, ꯑꯍꯨꯝꯁꯨꯕꯗ ꯏꯪꯔꯨꯝ ꯅꯤꯡꯊꯧ ꯃꯤꯇꯩ ꯂꯥꯏꯁꯤꯡ ꯑꯁꯤꯅꯤ꯫ ꯍꯥꯏꯔꯤꯕꯁꯤꯡ ꯑꯁꯤꯅ ꯉꯁꯤꯒꯤ ꯃꯔꯨ ꯑꯣꯏꯕ ꯃꯤꯇꯩꯂꯣꯟꯒꯤ ꯋꯥꯍꯩ ꯊꯧꯅꯥꯎꯅꯤ꯫ ꯃꯤꯇꯩꯂꯣꯟꯒꯤ ꯋꯥꯍꯩ ꯊꯧꯅꯥꯎ ꯏꯕ ꯃꯇꯝꯗ ꯁꯅꯥ ꯂꯩꯕꯥꯛ ꯀꯪꯂꯩꯄꯥꯛ ꯃꯅꯤꯄꯨꯔ ꯑꯁꯤꯒꯤ ꯈꯨꯜꯁꯤꯡ ꯑꯁꯤꯒꯤ ꯃꯃꯤꯡꯁꯤꯡ ꯑꯁꯤ ꯇꯉꯥꯏ ꯐꯗꯅ ꯍꯥꯞꯇꯕ ꯌꯥꯗꯕ ꯑꯃ ꯑꯣꯏꯔꯛꯂꯦ꯫ ꯃꯔꯝꯗꯤ ꯀꯔꯤꯒꯤꯅꯣ ꯍꯥꯏꯕ ꯃꯇꯝꯗ ꯃꯤꯔꯩꯕꯥꯛꯇꯒꯤ ꯂꯥꯛꯄ ꯃꯤꯁꯤꯡꯁꯤꯅ ꯃꯤꯇꯩꯗ ꯂꯥꯟꯗꯥꯔꯛꯄ ꯃꯌꯥꯝ ꯑꯁꯤꯅ ꯃꯤꯇꯩ ꯃꯨꯊꯠꯅꯕ ꯍꯣꯠꯅꯔꯛꯄ, ꯈꯨꯜ ꯇꯨꯝꯅ ꯃꯩ ꯊꯥꯔꯛꯄ ꯃꯌꯥꯝꯁꯤꯡ ꯑꯁꯤꯅ ꯍꯥꯟꯅ ꯂꯩꯔꯝꯕ ꯈꯨꯜꯁꯤꯡ ꯑꯁꯦ ꯀꯔꯝꯅ ꯈꯨꯟꯊꯣꯛꯈꯤ ꯍꯥꯏꯕꯁꯤ ꯃꯌꯦꯛ ꯁꯦꯡꯅ ꯇꯥꯛꯄ ꯗꯔꯀꯥꯔ ꯑꯣꯏ꯫ ꯃꯔꯝ ꯑꯗꯨꯅ ꯃꯤꯇꯩꯂꯣꯟꯒꯤ ꯋꯥꯍꯩ ꯊꯧꯅꯥꯎ ꯏꯕ ꯃꯇꯝꯗ ꯂꯝꯗꯝ ꯑꯁꯤꯗ ꯁꯅꯥ ꯂꯩꯕꯥꯛ ꯀꯪꯂꯩꯄꯥꯛ ꯑꯁꯤꯗ ꯍꯥꯟꯅ ꯂꯩꯔꯝꯕ ꯈꯨꯜꯒꯤ ꯃꯃꯤꯡꯁꯤꯡ ꯑꯁꯤ ꯍꯥꯞꯆꯔꯛꯄꯅꯤ꯫ ꯑꯅꯧꯕ ꯃꯤꯔꯩꯕꯥꯛꯇꯒꯤ ꯂꯥꯛꯄ ꯃꯤꯁꯤꯡꯅ ꯊꯣꯟꯖꯤꯟꯕ ꯈꯨꯜꯁꯤꯡ ꯑꯁꯦ ꯇꯉꯥꯏ ꯐꯗꯅ ꯂꯧꯊꯣꯛꯄ ꯗꯔꯀꯥꯔ ꯑꯣꯏꯔꯛꯄꯗꯒꯤ ꯈꯨꯜꯁꯤꯡ ꯑꯁꯤꯒꯤ ꯃꯃꯤꯡꯁꯤꯡ ꯑꯁꯨ ꯍꯥꯞꯆꯤꯟꯖꯔꯛꯄꯅꯤ꯫ ꯃꯈꯥ ꯇꯥꯔꯛꯄ ꯑꯣꯏꯅ ꯃꯤꯇꯩ ꯃꯌꯦꯛꯇ ꯏꯔꯤꯕ ꯃꯌꯦꯛꯁꯤꯡ ꯑꯁꯤ ꯃꯇꯧ ꯀꯔꯝ ꯇꯧꯗꯨꯅ ꯑꯔꯨꯝ ꯑꯌꯥꯡ ꯅꯥꯏꯅ ꯏꯒꯗꯒꯦ ꯑꯃꯁꯨꯡ ꯂꯣꯟꯆꯠ ꯄꯊꯥꯞꯀꯤ ꯃꯇꯥꯡꯗ ꯇꯦꯟꯇꯛꯄ ꯉꯁꯤ ꯍꯥꯏꯖꯔꯤꯕ ꯃꯤꯇꯩꯂꯣꯟꯒꯤ ꯋꯥꯍꯩ ꯊꯧꯅꯥꯎ ꯑꯁꯤꯒ ꯃꯔꯤ ꯂꯩꯅꯅ ꯍꯥꯏꯖꯔꯛꯀꯦ꯫ ꯑꯗꯨꯗꯤ ꯁꯤꯗ ꯑꯃꯨꯛꯇꯪ ꯃꯌꯥꯝ ꯌꯦꯡꯃꯤꯟꯅꯁꯤ꯫ ꯑꯦꯁꯔꯤꯛ ꯅꯝꯕꯔ 1ꯗ ꯃꯤꯇꯩꯂꯣꯟ ꯍꯥꯏꯕ ꯃꯇꯝꯗ ꯏꯅꯞꯇ ꯂꯨꯝ ꯍꯥꯞꯄꯤ, ꯃꯁꯦ ꯐꯣꯂꯤꯡ ꯇꯣꯟꯅꯤ꯫ ꯁꯤꯒꯤ ꯃꯇꯥꯡꯗ ꯍꯥꯏꯐꯦꯠꯇꯪ ꯍꯥꯏꯖꯔꯛꯀꯦ꯫ ꯑꯦꯁꯔꯤꯛ ꯅꯝꯕꯔ 1ꯁꯤꯗꯩꯗ ꯏꯅꯞꯁꯤꯗꯩꯗ ꯂꯨꯝ ꯌꯥꯎꯗ꯭ꯔꯒꯗꯤ ꯁꯦ RT ꯍꯥꯏꯕꯁꯤ ꯀꯩꯅꯣ? ꯔꯥꯏꯖꯤꯡ ꯇꯣꯟꯅꯤ, ꯏꯪꯂꯤꯁꯇ Iꯒ ꯃꯥꯟꯅꯩ꯫ ꯈꯨꯗꯝ ꯑꯣꯏꯅ ꯄꯟꯖꯔꯕꯗ ꯃꯤꯠ ꯏꯅꯞ ꯃꯤ, ꯃꯤ ꯍꯥꯏꯕꯗꯤ ꯇꯤꯜ ꯑꯃꯒꯤ ꯃꯃꯤꯡꯅꯤ, ꯏꯪꯂꯤꯁꯇ ꯍꯥꯏꯔꯒ ꯁ꯭ꯄꯥꯏꯗꯔ꯫ ꯑꯗꯨꯒ ꯏꯅꯞꯁꯤꯗꯩꯗ ꯌꯦꯠꯇ ꯂꯨꯝ ꯍꯥꯞꯄꯒꯗꯤ ꯃꯁꯦ ꯐꯣꯂꯤꯡ ꯇꯣꯟꯅꯤ꯫ ꯃꯁꯤꯅ ꯏꯪꯂꯤꯁꯇ EEꯒ ꯃꯥꯟꯅꯅ ꯁꯤꯖꯤꯟꯅꯩ꯫ ꯑꯗꯨꯒ ꯃꯤ ꯍꯥꯏꯕ ꯃꯇꯝꯗ ꯃꯥꯏ ꯈꯣꯟꯖꯦꯜꯁꯤ ꯂꯨꯝꯅ ꯄꯥꯕ ꯐꯣꯂꯤꯡ ꯇꯣꯟ ꯑꯣꯏꯕ ꯃꯔꯝꯅ ꯃꯤ ꯍꯥꯏꯕ ꯃꯇꯝꯗ ꯇꯥꯏꯕꯪ ꯃꯤꯑꯣꯏꯕꯅꯤ, ꯏꯪꯂꯤꯁꯇ ꯍ꯭ꯌꯨꯃꯦꯟ ꯕꯤꯡ꯫ ꯁꯨꯃꯥꯏꯅ ꯇꯧꯗꯅ ꯏꯅꯞꯇ ꯂꯨꯝ ꯍꯥꯞꯄ ꯑꯃꯁꯨꯡ ꯍꯥꯞꯇꯕ ꯑꯁꯦ ꯃꯥꯒꯤ ꯄꯥꯔꯛꯄ ꯃꯇꯝꯗꯁꯨ ꯈꯦꯠꯅꯩ, ꯑꯗꯨꯒ ꯋꯥꯍꯟꯊꯣꯛꯁꯨ ꯈꯦꯠꯅꯩ꯫ ꯃꯔꯝ ꯑꯗꯨꯅ ꯑꯌꯥꯡꯕꯗꯗꯤ ꯂꯨꯝꯁꯦ ꯍꯥꯞꯂꯣꯏꯗꯕꯅꯤ, ꯑꯔꯨꯝꯕꯗꯗꯤ ꯐꯣꯂꯤꯡ ꯇꯣꯟ ꯑꯣꯏꯅ ꯁꯤꯖꯤꯟꯅꯕꯗꯤ ꯂꯨꯝꯁꯦ ꯍꯥꯞꯀꯗꯕꯅꯤ꯫ ꯃꯈꯥ ꯇꯥꯔꯛꯄ ꯑꯣꯏꯅ ꯑꯦꯁꯊꯦꯇꯤꯛ ꯅꯝꯕꯔ 2 ꯁꯤꯒꯤ ꯃꯇꯥꯡꯗ ꯑꯃꯨꯛ ꯍꯥꯏꯖꯔꯛꯀꯦ꯫ ꯀꯛꯆꯦꯡ ꯍꯥꯏꯕ ꯃꯇꯝꯗ ꯏꯅꯞꯀꯤ ꯌꯦꯠꯇ ꯂꯨꯝ ꯍꯥꯞꯄꯦ꯫ ꯃꯁꯤ ꯐꯣꯂꯤꯡ ꯇꯣꯟꯅꯤ, ꯑꯔꯨꯝꯕ ꯑꯣꯏꯅ ꯈꯪꯅꯩ꯫ ꯑꯗꯨꯕꯨ ꯍꯥꯏꯐꯦꯠꯇꯪ ꯄꯥꯔꯒ ꯍꯥꯏꯖꯔꯛꯀꯦ꯫ ꯀꯛꯆꯦꯡ ꯑꯁꯤ ꯆꯠꯅꯕꯤ ꯑꯣꯏꯅ ꯏꯪꯂꯤꯁꯇ ꯏꯕꯗ ꯀꯛꯆꯦꯡ ꯍꯥꯏꯅ ꯁꯤꯖꯤꯟꯅꯩ, ꯍꯥꯏꯕꯗꯤ I ꯑꯣꯏꯅ ꯁꯤꯖꯤꯟꯅꯩ꯫ ꯀꯛꯆꯦꯡ ꯍꯥꯏꯅ ꯁꯤꯖꯤꯟꯅꯗꯦ, ꯍꯥꯏꯕꯗꯤ EE ꯑꯣꯏꯅ ꯁꯤꯖꯤꯟꯅꯗꯦ ꯏꯪꯂꯤꯁꯇ ꯏꯕꯗꯗꯤ꯫ ꯃꯁꯤ ꯆꯠꯅꯕꯤ ꯑꯃ ꯑꯣꯏꯅ ꯃꯤꯇꯩ ꯃꯌꯦꯛꯇ ꯏꯕꯗ ꯂꯨꯝ ꯅꯝꯃꯒ ꯐꯣꯂꯤꯡ ꯇꯣꯟ ꯑꯣꯏꯖꯔꯒꯁꯨ ꯏꯪꯂꯤꯁꯇ ꯏꯊꯣꯔꯛꯄ ꯃꯇꯝꯗꯗꯤ, ꯃꯍꯨꯠ ꯁꯤꯟꯈꯤꯕ ꯃꯇꯝꯗꯗꯤ EEꯁꯦ ꯊꯣꯏꯅ ꯏꯅꯗꯕ I ꯑꯣꯏꯅ ꯏꯈꯤꯕꯅꯤꯅ ꯆꯠꯅꯕꯤ ꯑꯣꯏꯅ ꯃꯁꯤ ꯑꯗꯨꯝ ꯁꯤꯖꯤꯟꯅꯔꯦ꯫ ꯃꯊꯪꯗ ꯑꯦꯁꯊꯦꯇꯤꯛ ꯅꯝꯕꯔ 3ꯒꯤ ꯃꯇꯥꯡꯗ ꯑꯃꯨꯛꯇꯪ ꯍꯥꯏꯖꯒꯦ꯫ ꯑꯦꯁꯊꯦꯇꯤꯛ ꯅꯝꯕꯔ 3ꯁꯤꯗꯩꯗ ꯒꯤ ꯍꯥꯏꯔꯤꯕ, ꯍꯥꯏꯗꯤ ꯏꯅꯞꯇ ꯂꯨꯝ ꯇꯞꯄꯤꯕ ꯐꯣꯂꯤꯡ ꯇꯣꯟ ꯑꯣꯏꯔꯤꯕꯁꯤꯅꯤ꯫ ꯑꯦꯁꯊꯦꯇꯤꯛ ꯅꯝꯕꯔ 3ꯗ ꯀꯪꯂꯩꯄꯥꯛ ꯃꯅꯤꯄꯨꯔꯒꯤ ꯍꯥꯏꯕ ꯃꯇꯝꯗ ꯃꯁꯦ ꯑꯔꯨꯝꯕ ꯈꯪꯅꯕ ꯐꯣꯂꯤꯡ ꯇꯣꯟ ꯑꯣꯏꯅ ꯁꯤꯖꯤꯟꯅꯩ꯫ ꯃꯁꯤꯒꯤ ꯃꯔꯝꯗꯤ ꯀꯔꯤꯒꯤꯅꯣ ꯍꯥꯏꯕ ꯃꯇꯝꯗ, ꯒꯤ ꯑꯁꯤ ꯃꯄꯨ ꯈꯪꯅꯕ ꯅꯥꯞꯄꯨ ꯄꯣꯁꯦꯁꯤꯚ ꯀꯦꯁ ꯑꯣꯏꯕꯒꯤ ꯁꯤꯖꯤꯟꯅꯕꯅꯤ꯫ ꯍꯥꯏꯕꯗꯤ ꯃꯄꯨ ꯈꯪꯅꯕ ꯅꯥꯞꯄꯨ ꯍꯥꯏꯕꯗꯤ ꯏꯪꯂꯤꯁꯇ ꯄꯣꯁꯦꯁꯤꯚ ꯀꯦꯁ ꯍꯥꯏꯅ ꯈꯪꯅꯩ꯫ ꯃꯔꯝ ꯑꯗꯨꯅ ꯃꯤꯇꯩꯂꯣꯟꯒꯤ ꯏꯔꯛꯄ ꯃꯇꯝꯗ ꯒꯤ ꯍꯥꯏꯕꯁꯤ ꯌꯥꯎꯔꯛ ꯇꯥꯔꯗꯤ, ꯍꯥꯏꯕꯗꯤ ꯀꯪꯂꯩꯄꯥꯛꯀꯤ ꯃꯅꯤꯄꯨꯔꯒꯤ ꯍꯥꯏꯔꯛꯄ ꯃꯇꯝꯗꯗꯤ ꯃꯄꯨ ꯈꯪꯅꯕ ꯅꯥꯞꯄꯨ ꯑꯣꯏꯕ ꯃꯔꯝꯅ, ꯍꯥꯏꯗꯤ ꯄꯣꯁꯦꯁꯤꯚ ꯀꯦꯁ ꯑꯣꯏꯕ ꯃꯔꯝꯅ ꯏꯅꯞꯁꯤꯗꯩꯗ ꯂꯨꯝ ꯁꯤꯖꯤꯟꯅꯩ꯫ ꯃꯊꯪꯗ ꯑꯦꯁꯊꯦꯇꯤꯛ ꯅꯝꯕꯔ 4ꯒꯤ ꯃꯇꯥꯡꯗ ꯑꯃꯨꯛ ꯍꯥꯏꯖꯔꯛꯀꯦ꯫ ꯑꯦꯁꯊꯦꯇꯤꯛ ꯅꯝꯕꯔ 4ꯗ ꯂꯩꯃ ꯍꯥꯏꯕꯒꯤ ꯃꯇꯥꯡꯁꯤꯗ ꯑꯃꯨꯛ ꯅꯩꯅꯖꯔꯛꯀꯦ꯫ ꯁꯤꯗꯩꯗ ꯅꯣꯡꯃꯥꯏ ꯂꯩꯃ ꯍꯥꯏꯕ ꯃꯇꯝꯗ ꯃꯤꯠꯇ ꯑꯥꯇꯞ ꯇꯞꯄꯤ, ꯃꯁꯤꯒꯤ ꯃꯇꯥꯡꯗ ꯍꯥꯏꯖꯔꯛꯀꯦ꯫ ꯍꯦꯁꯤꯡ ꯅꯝꯕꯔ 4ꯗ ꯂꯩꯃ ꯑꯁꯤ ꯂꯩꯃ ꯍꯥꯏꯗꯤ ꯑꯥꯇꯞ ꯌꯥꯎꯗꯕ ꯍꯥꯏꯅ ꯁꯤꯖꯤꯟꯅꯗꯦ꯫ ꯃꯤꯇꯩ ꯃꯌꯦꯛꯀꯤ ꯋꯥꯍꯩꯗ ꯆꯩꯇꯞ ꯌꯥꯎꯕ ꯃꯄꯨꯡ ꯃꯌꯦꯛ ꯑꯃ ꯂꯩꯔꯕꯗꯤ, ꯍꯥꯏꯕ, ꯃꯤꯇꯩ ꯃꯌꯦꯛꯀꯤ ꯋꯥꯍꯩꯗ ꯆꯩꯇꯞ ꯌꯥꯎꯕ, ꯁꯤꯗꯩꯗ, ꯋꯥꯍꯩꯁꯤꯗꯩꯗ, ꯃꯤꯇꯩ ꯃꯌꯦꯛꯀꯤ ꯋꯥꯍꯩꯁꯤꯗ ꯆꯩꯇꯞ ꯌꯥꯎꯕ ꯃꯄꯨꯡ ꯃꯌꯦꯛ ꯑꯃ ꯂꯩꯔꯦ꯫ ꯂꯥꯏ ꯆꯩꯅꯞ ꯍꯥꯏꯅ ꯆꯩꯇꯞ ꯌꯥꯎꯕ ꯃꯄꯨꯡ ꯃꯌꯦꯛ ꯑꯃ ꯂꯩꯔꯦ꯫ ꯃꯄꯨꯡ ꯃꯌꯦꯛ ꯑꯁꯤꯒꯤ ꯌꯦꯠꯇ ꯂꯩꯕ ꯃꯄꯨꯡ ꯃꯌꯦꯛ ꯑꯗꯨ, ꯍꯥꯏꯗꯤ ꯃꯄꯨꯡ ꯃꯌꯦꯛ ꯑꯁꯤꯒꯤ ꯌꯦꯠꯇ ꯂꯩꯕ ꯃꯌꯦꯛ, ꯍꯥꯏꯗꯤ ꯃꯤꯠ ꯑꯁꯦ, ꯑꯁꯤꯅꯤ ꯁꯤꯗ ꯍꯥꯏꯖꯔꯤꯕꯁꯤ꯫ ꯃꯄꯨꯡ ꯃꯌꯦꯛ ꯑꯗꯨ ꯋꯥꯍꯩꯒꯤ ꯑꯔꯣꯏꯕꯗ ꯂꯩꯔꯕꯗꯤ, ꯍꯥꯏꯕꯗꯤ ꯂꯩꯃ ꯍꯥꯏꯕꯁꯤꯗ, ꯑꯁꯤꯒꯤ ꯋꯥꯍꯩꯁꯤꯗ ꯃꯤꯠ ꯍꯥꯏꯕꯁꯤ ꯂꯩꯃ ꯍꯥꯏꯕ ꯋꯥꯍꯩꯁꯤꯒꯤ ꯑꯔꯣꯏꯕꯗ ꯂꯩ꯫ ꯑꯗꯨ ꯑꯣꯏꯇꯥꯔꯒꯗꯤ ꯋꯥꯍꯩꯒꯤ ꯑꯔꯣꯏꯕꯗ ꯂꯩꯔꯕꯗꯤ ꯂꯣꯟꯁꯨꯝ ꯑꯣꯏꯗ꯭ꯔꯕꯗꯤ, ꯍꯥꯏꯕꯗꯤ ꯃꯤꯠꯁꯦ ꯂꯣꯟꯁꯨꯝ ꯅꯠꯇꯦꯕ, ꯋꯥꯍꯩꯒꯤ ꯑꯔꯣꯏꯕꯗꯁꯨ ꯂꯩꯕ, ꯂꯣꯟꯁꯨꯝꯁꯨ ꯑꯣꯏꯗ꯭ꯔꯕ, ꯑꯗꯨꯅꯤ ꯁꯤꯗ ꯍꯥꯏꯔꯤꯕꯁꯤ꯫ ꯑꯣꯏꯗ꯭ꯔꯕꯗꯤ, ꯍꯥꯏꯕꯗꯤ ꯂꯣꯟꯁꯨꯝ ꯑꯣꯏꯗ꯭ꯔꯕꯗꯤ, ꯂꯣꯟꯁꯨꯝ ꯅꯠꯇꯦ ꯈꯪꯍꯟꯅꯕ ꯑꯔꯣꯏꯕ ꯃꯄꯨꯡ ꯃꯌꯦꯛꯇ ꯑꯥꯇꯞ ꯍꯥꯞꯏ ꯍꯥꯏꯕ꯫ ꯑꯥꯇꯞ ꯍꯥꯏꯕꯗꯤ ꯑꯇꯤꯌꯥ, ꯑꯥꯇꯞ ꯑꯥꯅ ꯁꯤꯗ ꯃꯈꯥꯗ ꯏꯖꯔꯤꯕꯁꯤꯅꯤ꯫ ꯃꯁꯤ ꯀꯔꯤꯅꯣ ꯍꯥꯏꯕꯗ ꯑꯃꯨꯛꯀ ꯍꯟꯅ ꯍꯥꯏꯖꯔꯛꯀꯦ꯫ ꯃꯤꯇꯩ ꯃꯌꯦꯛꯀꯤ ꯋꯥꯍꯩ ꯑꯃꯗ ꯃꯄꯨꯡ ꯃꯌꯦꯛ ꯑꯃꯗ ꯆꯩꯇꯞ ꯇꯞꯄ ꯌꯥꯎꯔꯕꯗꯤ, ꯑꯗꯩ ꯋꯥꯍꯩꯒꯤ ꯑꯔꯣꯏꯕꯗꯨꯗ ꯃꯄꯨꯡ ꯃꯌꯦꯛ ꯑꯃ ꯂꯩꯔꯕꯗꯤ ꯑꯃꯗꯤ ꯂꯣꯟꯁꯨꯝ ꯑꯣꯏꯗ꯭ꯔꯕꯗꯤ, ꯍꯥꯏꯕꯁꯤ ꯂꯣꯟꯁꯨꯝ ꯅꯠꯇꯦꯕ꯫ ꯁꯤꯗ ꯁꯤꯖꯤꯟꯅꯔꯤꯕ ꯃꯤꯠ ꯑꯁꯦ ꯂꯣꯟꯁꯨꯝ ꯅꯠꯇꯦ꯫ ꯂꯣꯟꯁꯨꯝ ꯑꯣꯏꯗ꯭ꯔꯕꯗꯤ ꯑꯔꯣꯏꯕꯗ ꯂꯩꯔꯤꯕ ꯃꯌꯦꯛ ꯑꯗꯨ ꯀꯔꯤ? ꯃꯌꯦꯛ ꯑꯁꯤ ꯑꯥꯇꯞ ꯍꯥꯞꯀꯅꯤ, ꯍꯥꯏꯕꯗꯤ ꯂꯣꯟꯁꯨꯝ ꯅꯠꯇꯦ ꯈꯪꯅꯕꯒꯤꯗꯃꯛꯇ꯫ ꯃꯇꯥꯡ ꯑꯁꯤꯗ ꯉꯁꯤꯒꯤ ꯑꯣꯏꯅꯗꯤ ꯃꯤꯇꯩꯂꯣꯟꯒꯤ ꯋꯥꯍꯩ ꯊꯥꯡꯅꯥꯎ, ꯍꯥꯏꯕꯗꯤ ꯃꯤꯇꯩꯂꯣꯟꯒꯤ ꯋꯥꯍꯩ ꯃꯊꯥꯎ ꯏꯪꯂꯤꯁꯇ ꯍꯥꯏꯔꯒ, ꯃꯤꯇꯩꯂꯣꯟꯒꯤ ꯋꯥꯍꯩ ꯃꯊꯪ ꯃꯅꯥꯎ ꯏꯪꯂꯤꯁꯇ ꯍꯥꯏꯔꯒ ꯃꯤꯇꯩꯂꯣꯟ ꯗꯤꯛꯁꯅꯥꯔꯤ ꯁꯟꯗꯣꯛꯆꯕ ꯂꯣꯏꯖꯔꯦ꯫ ꯆꯦꯅꯦꯜ ꯑꯁꯤꯒꯤ ꯃꯅꯤꯄꯨꯔ ꯂꯦꯡꯒ꯭ꯋꯦꯖ ꯐꯤꯆꯔꯁ ꯍꯥꯏꯅ ꯀꯧꯖꯩ꯫ ꯌꯦꯡꯕꯤꯔꯤꯕ ꯈꯨꯗꯤꯡꯃꯛꯇ ꯋꯥꯐꯝ ꯑꯃꯇꯪ ꯍꯥꯏꯖꯔꯤ, ꯃꯗꯨꯗꯤ ꯁꯅꯥ ꯂꯩꯕꯥꯛ ꯀꯪꯂꯩꯄꯥꯛ ꯏꯔꯝꯗꯝ ꯃꯅꯤꯄꯨꯔꯁꯤꯗ ꯂꯩꯔꯤꯕ ꯂꯝꯁꯤꯡ ꯑꯁꯤꯒꯤ ꯃꯃꯤꯡ ꯊꯣꯟꯈꯤꯕ ꯑꯃꯗꯤ ꯀꯣꯟꯕꯤꯔꯤꯕ ꯂꯥꯏꯔꯦꯝꯕꯤ ꯑꯃꯁꯨꯡ ꯂꯥꯏꯔꯦꯝꯕꯁꯤꯡꯒꯤ ꯃꯃꯤꯡ ꯄꯜꯂꯛꯄ ꯃꯇꯝꯗ ꯑꯋꯥꯠ ꯑꯄꯥ ꯌꯥꯎꯔꯒꯁꯨ, ꯍꯦꯟꯖꯤꯟꯕ ꯌꯥꯎꯔꯒꯁꯨ, ꯑꯁꯣꯏꯕ ꯌꯥꯎꯔꯒꯁꯨ ꯍꯥꯏꯕꯤꯔꯛꯎ꯫ ꯇꯉꯥꯏ ꯐꯗꯅ ꯃꯃꯥꯡꯗ ꯍꯥꯏꯖꯈꯤꯕ ꯑꯗꯨꯒꯨꯝꯅ ꯃꯤꯔꯩꯕꯥꯛꯇꯒꯤ ꯃꯤꯅ ꯂꯥꯟꯗꯥꯔꯛꯄ, ꯑꯩꯈꯣꯏꯒꯤ ꯈꯨꯜ ꯃꯩ ꯊꯥꯔꯒ ꯇꯥꯟꯊꯣꯔꯛꯄ, ꯍꯥꯏꯗꯤ ꯍꯥꯟꯅ ꯂꯩꯔꯝꯕ ꯃꯃꯤꯡꯁꯤꯡ ꯑꯁꯦ ꯂꯦꯡꯗꯅ ꯂꯩꯍꯟꯅꯕꯒꯤꯗꯃꯛꯇ ꯀꯔꯝꯅ ꯊꯣꯟꯈꯤꯕ, ꯀꯔꯝꯅ ꯑꯣꯏꯔꯛꯈꯤꯕ ꯍꯥꯏꯕꯗꯨ ꯄꯟꯖꯕꯅꯤ꯫ ꯃꯔꯝ ꯑꯗꯨꯅ ꯑꯋꯥꯠ ꯑꯄꯥ ꯑꯁꯣꯏ-ꯑꯉꯥꯝ ꯂꯩꯔꯒꯁꯨ ꯈꯨꯜ ꯃꯃꯤꯡ ꯊꯣꯟꯕ, ꯂꯥꯏꯔꯦꯝꯕ, ꯂꯥꯏꯔꯦꯝꯕꯤꯒꯤ ꯃꯃꯤꯡꯁꯤꯡ ꯑꯁꯤ ꯍꯥꯏꯕ ꯃꯇꯝꯗ ꯑꯋꯥꯠꯄ ꯑꯁꯣꯏꯕ ꯌꯥꯎꯔꯒꯁꯨ ꯍꯥꯏꯕꯤꯔꯛꯎ꯫ ꯃꯊꯪꯒꯤ ꯑꯞꯂꯣꯗ ꯇꯧꯕ ꯃꯇꯝꯗ ꯁꯦꯝꯗꯣꯛꯆꯒꯦ꯫ ꯌꯦꯡꯕꯤꯔꯤꯕ ꯈꯨꯗꯤꯡꯃꯛ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡ ꯃꯅꯤꯄꯨꯔ ꯂꯦꯡꯒ꯭ꯋꯦꯖꯦꯁ ꯐꯤꯆꯔꯁ ꯍꯥꯏꯅ ꯀꯧꯖꯩ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯌꯦꯡꯕꯤꯔꯤꯕ ꯈꯨꯗꯤꯡꯃꯛ ꯉꯥꯡꯈꯝ ꯄ꯭ꯔꯃꯦꯁꯣꯔꯅ ꯏꯀꯥꯏ ꯈꯨꯝꯅꯕ ꯎꯠꯆꯔꯤ꯫ ꯃꯊꯪꯒꯤ ꯑꯞꯂꯣꯗ ꯇꯧꯕꯗ ꯑꯩꯈꯣꯏ ꯄꯨꯟꯅ ꯑꯃꯨꯛ ꯎꯅꯃꯤꯟꯅꯁꯤ꯫